ꯑꯩꯒꯤ ꯏꯃꯧ ꯅꯨꯄꯤ ꯑꯇꯣꯝꯕꯤꯁꯦ ꯄꯪꯉꯤꯔ ꯄꯪꯗ, ꯁꯤꯡꯉꯤꯔ ꯁꯤꯡꯗ, ꯑꯣꯟꯊꯣꯛꯄ ꯍꯥꯏꯕꯗꯣ ꯑꯣꯏꯔꯦꯅꯦ꯫ ꯆꯍꯤꯕꯨꯗꯤ ꯑꯉꯥꯡ ꯑꯣꯏꯔꯤ ꯇꯧꯔꯤꯅꯤ ꯍꯥꯏꯕꯨ, ꯂꯩꯀꯥꯏ ꯃꯤꯌꯥꯝꯅꯗꯤ ꯄꯨꯔꯥ ꯀꯨꯝꯍꯩ ꯑꯃ ꯑꯣꯏꯅ ꯈꯨꯅꯤꯡ ꯀꯥꯡ ꯀꯥꯡꯗꯅ ꯌꯦꯡꯅꯔꯦ ꯍꯥꯏ ꯋꯥꯅꯤ꯫ ꯃꯥꯒꯤ ꯃꯇꯧꯁꯤꯗ ꯑꯩꯈꯣꯏꯁꯨ ꯁꯥꯎꯕꯁꯨ ꯉꯝꯗꯦ, ꯍꯦꯟꯅ ꯑꯗꯨꯝ ꯂꯛꯅꯅꯤꯡꯕ ꯐꯥꯎꯔꯛꯏꯅꯦ꯫ ꯑꯩꯒꯤ ꯏꯆꯥꯅꯨꯄꯥ ꯑꯇꯣꯟꯕꯁꯦ ꯅꯨꯄꯤ ꯈꯟꯕ ꯑꯣꯟꯊꯣꯛꯅ ꯍꯩꯈ꯭ꯔꯦ꯫ ꯏꯃꯨꯡꯁꯤꯗ ꯑꯉꯥꯡ ꯂꯩꯇ꯭ꯔꯦ ꯈꯪꯗꯅ ꯑꯉꯥꯡ ꯑꯃ ꯄꯨꯔꯛꯂꯤꯅꯤꯅꯦ꯫ ꯏꯃꯥ, ꯉꯁꯤꯗꯤ ꯀꯩ ꯏꯟꯁꯥꯡ ꯊꯣꯡꯁꯤꯒꯦ? ꯑꯩꯒꯤꯗꯤ ꯑꯃ ꯍꯦꯛꯇ ꯌꯥꯏꯗ꯫ ꯏꯃꯧꯕꯨ ꯀꯔꯤ ꯊꯣꯡꯕ ꯆꯥꯅꯤꯡꯂꯤꯅꯣ? ꯑꯩꯒꯤꯁꯨ ꯑꯃ ꯍꯦꯛꯇ ꯌꯥꯏꯗ, ꯏꯃꯥ꯫ ꯑꯗꯣ ꯑꯩꯅ ꯈ꯭ꯋꯥꯏꯗꯒꯤ ꯆꯥꯅꯤꯡꯕ ꯍꯥꯏꯔꯒꯗꯤ ꯑꯣꯛꯇꯣ ꯃꯇꯨꯝ ꯆꯥꯎꯅ ꯆꯥꯎꯅ ꯀꯛꯂꯒ ꯍꯪꯒꯥꯝꯒ ꯐꯖꯅ ꯊꯣꯡꯂꯒ ꯆꯥꯅꯤꯡꯉꯦ, ꯏꯃꯥ꯫ ꯍꯌꯨꯝ ꯁꯤꯗꯕ! ꯀꯔꯤꯅꯦꯒꯦ ꯏꯃꯧ ꯏꯕꯦꯝꯃ? ꯃꯗꯨꯒꯤ ꯋꯥꯗꯨ ꯉꯁꯤꯅ ꯉꯁꯤ ꯑꯣꯏꯔꯦ꯫ ꯃꯇꯨꯡꯗꯗꯤꯅꯦ, ꯑꯃꯨꯛ ꯍꯟꯅ ꯄꯟꯒꯅꯨꯀꯣ꯫ ꯀꯩꯒꯤꯅꯣ ꯏꯃꯥ? ꯑꯩꯈꯣꯏ ꯏꯃꯨꯡꯁꯤ ꯑꯣꯛ ꯄꯟꯕ ꯌꯥꯗꯕ꯭ꯔꯣ? ꯅꯪ ꯄꯥꯕꯨꯡꯁꯦ ꯂꯥꯏ ꯅꯤꯡꯈ꯭ꯔꯕ ꯃꯤꯅꯤꯅꯦ꯫ ꯍꯧꯖꯤꯛ ꯍꯧꯖꯤꯛ ꯂꯥꯏꯒꯤ ꯁꯦꯕꯥ ꯆꯠꯂꯤꯕꯅꯤꯅꯦ꯫ ꯏꯃꯨꯡꯗ ꯁꯥ ꯌꯦꯟ ꯊꯣꯡꯕ ꯌꯥꯕ ꯅꯠꯇꯦꯀꯣ꯫ ꯇꯉꯥꯏ ꯐꯗꯅ ꯌꯦꯟ ꯉꯥꯅꯨ ꯐꯥꯎꯕꯗꯤ ꯃꯄꯥꯟꯗ ꯊꯣꯡꯂꯒ ꯆꯥꯕ ꯌꯥꯏ꯫ ꯑꯗꯨ ꯅꯠꯇꯕ ꯑꯇꯩꯗꯤ ꯌꯥꯗꯦꯀꯣ ꯏꯕꯦꯝꯃ꯫ ꯇꯥꯇꯣꯟꯁꯨ ꯆꯥꯕ ꯌꯥꯗꯕ꯭ꯔꯣ ꯏꯃꯥ? ꯍꯣꯏꯅꯦ, ꯑꯩꯈꯣꯏ ꯏꯃꯨꯡꯒꯤ ꯃꯤ ꯑꯃꯠꯇ ꯆꯥꯕ ꯌꯥꯗꯦꯅꯦ꯫ ꯑꯗꯨꯕꯨꯔꯣ ꯏꯃꯥ, ꯇꯥꯇꯣꯟꯁꯦ ꯄꯥꯈꯪ ꯑꯣꯏꯔꯤꯉꯩꯗ ꯑꯣꯛ ꯌꯥꯝ ꯆꯥꯕꯅꯦ꯫ ꯑꯩꯉꯣꯟꯗ ꯃꯥꯅ ꯑꯣꯛ ꯊꯣꯡꯕ ꯆꯥꯅꯤꯡꯉꯦ, ꯈꯔ ꯂꯧꯕ ꯂꯥꯛꯀꯦ ꯀꯥꯏꯅ ꯍꯥꯏꯔꯒ ꯑꯣꯛ ꯊꯣꯡꯕ ꯇꯤꯐꯤꯟ ꯑꯃ ꯂꯧꯈ꯭ꯔꯤꯅꯤ꯫ ꯑꯗꯨꯒꯀꯣ ꯏꯃꯥ, ꯃꯥꯗꯤ ꯁꯟꯁꯨ ꯆꯥꯕꯅꯤ꯫ ꯑꯩꯅ ꯍꯥꯏꯔꯤꯁꯦ ꯇꯥꯇꯣꯟꯗꯗꯤ ꯑꯩꯅ ꯍꯥꯏꯔꯛꯏ ꯍꯥꯏꯅ ꯇꯝꯒꯅꯨꯀꯣ ꯏꯃꯥ꯫ ꯍꯥꯏꯔꯣꯏ, ꯍꯥꯏꯔꯣꯏ꯫ ꯂꯣꯟꯅ ꯑꯣꯛ ꯊꯣꯡꯕ ꯆꯥꯔꯝꯕꯒꯤ ꯃꯥ ꯑꯩꯅꯅꯦ ꯃꯄꯥꯕꯨꯡꯗ ꯍꯥꯏꯗꯣꯛꯀꯦ, ꯐꯨꯍꯟꯒꯦꯕ ꯃꯥ꯫ ꯇꯥꯇꯣꯟ, ꯏꯃꯥꯅ ꯍꯥꯏꯔꯤꯕ, ꯑꯩꯈꯣꯏ ꯏꯃꯨꯡꯗ ꯑꯣꯛ ꯊꯣꯡꯕ ꯆꯥꯕ ꯌꯥꯗꯦ ꯍꯥꯏꯌꯦ꯫ ꯌꯥꯗꯦ ꯀꯩꯅꯣ? ꯅꯪ ꯉꯁꯤꯗ ꯈꯪꯉꯤꯔꯣ? ꯇꯥꯇꯣꯟꯗꯤ ꯊꯥꯏꯅ ꯄꯥꯈꯪ ꯑꯣꯏꯔꯤꯉꯩꯗ ꯑꯣꯛꯇꯒꯤ ꯁꯟꯗꯒꯤ ꯂꯣꯏꯅ ꯆꯥꯏꯗꯨꯗꯤ꯫ ꯍꯧꯖꯤꯛꯇ ꯑꯩꯅ ꯆꯥꯅꯤꯡꯉꯀꯥꯟꯁꯤꯗ ꯆꯥꯕ ꯌꯥꯗꯦ ꯀꯥꯏꯅ꯫ ꯑꯩꯅ ꯅꯨꯄꯥꯅꯤꯗꯅ, ꯑꯗꯩ ꯑꯩꯅ ꯆꯥꯏꯗꯨꯁꯨ ꯌꯨꯝꯗ ꯆꯥꯕ ꯅꯠꯇꯦ, ꯃꯄꯥꯟ ꯊꯣꯛꯂꯒ ꯆꯥꯕꯅꯦ, ꯑꯗꯨꯅ ꯀꯔꯤꯝ ꯀꯥꯏꯗꯦ꯫ ꯑꯗꯨꯗꯤ ꯑꯩꯁꯨ ꯌꯨꯝꯗ ꯆꯥꯗ꯭ꯔꯁꯨ ꯃꯄꯥꯟ ꯊꯣꯛꯂ ꯆꯥꯅꯤ꯫ ꯅꯪꯗꯤ ꯑꯣꯛ ꯆꯥꯕ ꯌꯥꯗꯦ ꯍꯥꯏꯕꯅꯦ꯫ ꯀꯩꯒꯤ ꯌꯥꯗ꯭ꯔꯤꯅꯣ? ꯅꯪꯅ ꯆꯥꯕꯗꯤ ꯌꯥꯔꯒ꯫ ꯍꯣ, ꯑꯣꯛꯇꯣ ꯅꯪꯒꯤ ꯁꯥꯒꯩ ꯅꯥꯇꯩ ꯅꯆꯤꯟ ꯅꯅꯥꯎ ꯑꯣꯏꯕꯒꯤ ꯐꯔꯦꯅꯤ ꯁꯤ ꯍꯥꯏꯔꯗꯤ꯫ ꯍꯥꯏꯒꯨꯝꯗꯅ ꯑꯣꯛꯀꯤ ꯃꯆꯤꯟ ꯃꯅꯥꯎꯕꯨ ꯃꯥꯜꯂꯤꯅꯦ ꯅꯪꯗꯤ꯫ ꯐꯤꯒꯔꯗꯣ ꯌꯥꯝ ꯃꯥꯟꯅꯩꯌꯦꯕ꯫ ꯅꯪ ꯉꯁꯤ ꯑꯩꯒꯤ ꯈꯨꯠꯇ ꯁꯤꯅꯤꯀꯣ꯫ ꯅꯪꯅ ꯍꯥꯏꯅꯤꯡꯂꯤꯁꯦ ꯑꯩꯁꯦ ꯁꯛ ꯊꯤꯔꯦ, ꯅꯣꯏꯇ꯭ꯔꯤꯛ ꯅꯣꯏꯔꯦ, ꯑꯗꯨꯅ ꯄꯥꯝꯗ꯭ꯔꯦ ꯁꯤ ꯅꯠꯇ꯭ꯔꯣ? ꯅꯪꯅ ꯊꯥꯏꯅ ꯀꯣꯏꯔꯝꯕ ꯅꯥꯎꯕꯤꯗꯣ, ꯑꯗꯨꯅ ꯑꯩꯉꯣꯟꯗꯒꯤ ꯍꯦꯜꯂꯕ ꯅꯠꯇ꯭ꯔꯣ? ꯑꯗꯨ ꯅꯠꯇ꯭ꯔꯣ ꯅꯪꯅ ꯍꯥꯏꯅꯤꯡꯉꯤꯁꯦ? ꯅꯥꯎꯕꯤꯒ ꯂꯨꯍꯣꯡꯉꯝꯃꯨ ꯌꯥꯗ꯭ꯔꯥꯕ? ꯅꯪꯅ ꯑꯩ ꯂꯨꯍꯣꯡꯕꯤꯗꯅ ꯑꯩꯁꯦ ꯑꯣꯛ ꯆꯥꯕꯁꯨ ꯌꯥꯗ꯭ꯔꯦꯅꯦ꯫ ꯑꯩ ꯏꯄꯥꯝꯗ ꯆꯠꯆꯈ꯭ꯔꯅꯤ ꯍꯥꯏꯁꯤꯅꯤ꯫ ꯑꯉꯥꯡ ꯃꯆꯥꯗꯧꯅ ꯇꯧꯔꯛꯀꯅꯨꯀꯣ, ꯇꯥꯅꯤꯡꯗꯦꯀꯣ ꯑꯝꯇ꯫ ꯑꯩꯅ ꯉꯥꯡꯕꯗꯤ ꯀꯗꯥꯏꯗꯒꯤ ꯇꯥꯅꯤꯡꯒꯗꯒꯦ ꯅꯪꯗꯤ? ꯅꯥꯎꯕꯤꯅ ꯉꯥꯡꯕ ꯑꯣꯏꯔꯗꯤ ꯇꯥꯅꯤꯡꯒꯗꯕ꯫ ꯅꯪꯅ ꯃꯤꯒꯤ ꯃꯃꯤꯡ ꯁꯨꯝ ꯄꯜꯂꯤꯗꯣ ꯃꯤꯅ ꯇꯥꯔ ꯀꯩꯅꯦꯕ ꯈꯟꯗꯣꯏꯅꯣ? ꯍꯧꯖꯤꯛ ꯐꯥꯎꯕ ꯅꯥꯎꯕꯤ ꯅꯨꯡꯁꯤꯕꯅꯤꯅ ꯅꯪꯗꯤ ꯃꯃꯤꯡ ꯐꯥꯎꯕ ꯄꯜꯍꯟꯅꯤꯡꯗ꯭ꯔꯤꯕ ꯅꯠꯇ꯭ꯔꯣ? ꯍꯣ, ꯃꯤꯠꯌꯥꯝꯕ, ꯈꯣꯡꯅꯦꯝ, ꯅꯁꯛ ꯁꯛꯇꯥꯗꯨꯒ ꯑꯇꯣꯞꯄ ꯅꯨꯄꯤꯒꯁꯨ ꯄꯥꯝꯕ ꯁꯥꯔꯤ꯫ ꯈꯪꯅꯤ ꯅꯪ, ꯅꯪꯒꯤ ꯆꯥꯛ ꯁꯔꯨꯛꯇ ꯍꯨ ꯍꯥꯞꯆꯤꯟꯒꯦꯕ꯫ ꯃꯁꯤꯒꯤ ꯈꯣꯡꯅꯦꯝꯁꯦ ꯏꯁꯩꯒꯁꯨ ꯇꯥꯔꯤꯅꯦ꯫ ꯑꯩꯅ ꯁꯣꯝꯗ ꯏꯪꯈ꯭ꯔꯕ ꯑꯌꯨꯛꯁꯤꯗ ꯏꯁꯤꯡ ꯑꯏꯪꯕꯅ ꯏꯔꯨꯖꯕꯒꯤ ꯏꯁꯥꯁꯦ ꯊꯛ ꯊꯛ ꯅꯤꯛꯂꯦ꯫ ꯑꯗꯨꯒ ꯃꯥꯅ ꯃꯣꯟꯗꯥ ꯅꯨꯡꯉꯥꯏꯅ ꯏꯁꯩꯒꯁꯨ ꯇꯥꯕ ꯁꯥꯔꯤꯅꯦ꯫ ꯍꯩ ꯈꯣꯡꯅꯦꯝ, ꯀꯩꯒꯤꯅꯣ ꯅꯪꯅ ꯂꯦꯇ꯭ꯔꯤꯟꯗ ꯆꯪꯕꯗ ꯏꯁꯩꯒ ꯊꯥꯔꯤꯗꯤ? ꯃꯤ ꯎꯁꯤꯠꯇ꯭ꯔꯤꯔꯣ ꯅꯪꯒꯤꯗꯣ? ꯑꯩꯅ ꯉꯥꯡꯕꯗꯒ ꯈꯨꯝꯗꯤꯌꯦ꯫ ꯀꯌꯥꯗ ꯃꯤ ꯎꯁꯤꯠꯇ꯭ꯔꯤꯅꯣ ꯌꯦꯡꯉꯨꯅꯦ ꯃꯁꯤ ꯅꯨꯄꯥꯁꯦ꯫ ꯈꯪꯒꯅꯤꯗꯅ ꯅꯪ, ꯂꯦꯇ꯭ꯔꯤꯟꯗꯒꯤ ꯊꯣꯔꯛꯄꯗ ꯑꯩꯅ ꯀꯩꯗꯧꯒꯦ ꯌꯦꯡꯉꯨ꯫ ꯈꯪꯉꯦꯗꯅ ꯅꯪ꯫ ꯀꯔꯤꯅꯣꯅꯦ? ꯀꯔꯤꯅꯣ? ꯑꯩꯅꯤ ꯀꯩꯅꯣ? ꯑꯌꯥ, ꯏꯇꯩ, ꯏꯇꯩ ꯑꯣꯏꯔꯦ? ꯑꯁ, ꯑꯩꯗꯤ ꯇꯥꯇꯣꯟꯅꯦꯅ ꯇꯧꯕꯅꯦ꯫ ꯁꯥꯎꯅꯨꯀꯣ ꯏꯇꯩ꯫ ꯀꯔꯤ ꯑꯉꯥꯡꯅꯣꯅꯦ ꯑꯁꯤꯕꯣ? ꯄꯨꯔꯥ ꯀꯩꯗ ꯑꯃꯅꯤꯅꯦ꯫ ꯏꯪꯈ꯭ꯔꯕ ꯑꯌꯨꯛꯁꯤꯗ ꯃꯤꯉꯣꯟꯗ ꯏꯁꯤꯡ ꯑꯏꯪꯕ ꯍꯩꯖꯤꯟꯕꯁꯤꯕꯨ ꯀꯔꯝꯕ ꯂꯩꯕꯥꯛꯇ ꯆꯠꯅꯒꯦꯕ? ꯏꯕꯦꯝꯃ, ꯑꯩꯈꯣꯏ ꯇꯣꯝꯕꯕꯨ ꯊꯕꯛ ꯆꯠꯀꯗ꯭ꯔꯣ? ꯆꯠꯅꯤ ꯍꯥꯏꯌꯦ ꯏꯇꯩ꯫ ꯑꯩꯈꯣꯏ ꯇꯣꯝꯕꯁꯦ ꯈꯔ ꯆꯦꯛꯁꯤꯜꯂꯨꯀꯣ꯫ ꯊꯕꯛ ꯆꯠꯄꯅꯦ ꯍꯥꯏꯅ ꯆꯠꯂꯒ ꯅꯨꯄꯤꯒ ꯏꯔꯥꯡ ꯇꯧꯗꯨꯅ ꯂꯩꯕ ꯑꯩ ꯏꯃꯤꯠꯃꯛꯅ ꯎꯕ ꯐꯅꯗꯤ ꯌꯥꯝꯂꯕꯅꯤ꯫ ꯍꯥꯏꯕꯤꯗꯦ ꯍꯥꯏꯅꯤ꯫ ꯍꯌꯦꯡ ꯀꯣꯟꯅ ꯀꯞꯄꯛꯇꯣꯏꯁꯦ ꯅꯪ ꯈꯛꯇꯅꯤ꯫ ꯅꯃꯤꯠꯇ ꯅꯆꯥ ꯑꯃ ꯎꯕꯁꯨ ꯅꯠꯇꯦ꯫ ꯈꯪꯗꯦ, ꯈꯪꯗꯦ꯫ ꯆꯦꯛꯁꯤꯜꯂꯨ, ꯁꯤꯗ ꯂꯩꯔꯦ꯫ ꯑꯣ, ꯃꯥꯗꯤ ꯊꯕꯛ ꯆꯠꯄ ꯑꯣꯏꯔꯝꯗ꯭ꯔꯦ, ꯏꯔꯥꯡ ꯇꯧꯕ ꯆꯠꯄ ꯑꯣꯏꯔꯦ꯫ ꯈꯪꯒꯅꯤꯗꯅ ꯅꯪ꯫ ꯍꯦ ꯈꯣꯡꯅꯦꯝ, ꯅꯪꯅ ꯑꯩꯅ ꯊꯣꯡꯕ ꯆꯥꯛ ꯑꯦꯟꯁꯥꯡ ꯆꯥꯔꯒ ꯌꯨꯝꯗꯒꯤ ꯊꯣꯛꯈ꯭ꯔꯒ ꯅꯨꯄꯤꯒ ꯏꯔꯥꯡ ꯇꯧꯔꯤ ꯀꯩꯒꯤꯅꯣ? ꯊꯣꯏꯕꯤ, ꯅꯪꯅ ꯑꯩꯉꯣꯟꯗ ꯈꯨꯕꯥꯛꯅ ꯊꯥꯏꯗꯨꯕꯨ ꯍꯧꯅꯕ꯭ꯔꯣ? ꯃꯋꯥ ꯃꯄꯨꯔꯣꯏꯕꯁꯦ ꯃꯤꯗꯤ ꯈꯨꯔꯨꯝꯅꯩꯌꯦ, ꯅꯪꯗꯤ ꯈꯨꯕꯥꯛꯅꯒ ꯊꯥꯏ꯫ ꯄꯦꯜꯂꯦꯍꯦ꯫ ꯅꯊꯧꯔꯣ? ꯅꯔꯝꯆꯠꯇꯨꯅꯅꯦ꯫ ꯉꯁꯤꯗꯒꯤ ꯅꯪ ꯊꯕꯛ ꯆꯠꯄ ꯌꯥꯔꯣꯏ꯫ ꯐꯨꯔꯤꯠꯁꯦ ꯂꯧꯊꯣꯛꯑꯣ, ꯌꯥꯝꯅ ꯊꯨꯅ ꯂꯧꯊꯣꯛꯑꯣ꯫ ꯍꯦ ꯑꯉꯥꯎꯕꯤ, ꯐꯨꯔꯤꯠꯁꯦ ꯁꯦꯒꯥꯏꯔꯒ ꯅꯪꯅ ꯁꯤꯡꯒꯗ꯭ꯔꯥ? ꯐꯨꯔꯤꯠꯁꯤ ꯂꯤꯠꯂꯒ ꯅꯪ ꯅꯇꯨ ꯀꯣꯏꯕ ꯆꯠꯇꯣꯏꯗꯣ ꯑꯩ ꯈꯪꯉꯣꯏ ꯈꯟꯕ꯭ꯔꯣ? ꯇꯧꯔꯤꯁꯤ ꯌꯦꯡꯉꯣ, ꯀꯌꯥꯗꯅꯣ ꯌꯦꯡꯉꯣ꯫ ꯅꯪ ꯉꯁꯤ ꯑꯩꯅ ꯄꯣꯞ ꯂꯥꯎꯅ ꯊꯥꯖꯤꯜꯂꯛꯇꯅꯀꯣ, ꯅꯄꯥꯝ ꯌꯧꯅꯤ꯫ ꯑꯩꯕꯨ ꯐꯨꯔꯒ ꯅꯪꯅ ꯏꯄꯥꯝꯗ ꯇꯥꯟꯗ꯭ꯔꯁꯨ ꯑꯩ ꯈꯣꯡꯅ ꯊꯣꯡꯅ ꯑꯗꯨꯝ ꯆꯠꯆꯈꯤꯅꯤꯌꯦ꯫ ꯀꯩꯗꯧꯔꯦ ꯏꯕꯦꯝꯃ? ꯀꯞꯄꯒ ꯊꯣꯔꯛꯂꯤꯗꯤ? ꯃꯤꯅ ꯇꯥꯔꯒ ꯀꯩꯅꯣꯝꯃ ꯈꯜꯂꯅꯤꯅꯦ꯫ ꯏꯃꯥ, ꯇꯥꯇꯣꯟꯁꯦ ꯅꯨꯄꯤ ꯀꯣꯏꯔꯦ꯫ ꯑꯩ ꯌꯨꯝꯗ ꯂꯩꯅꯤꯡꯗ꯭ꯔꯦ, ꯏꯄꯥꯝꯗ ꯆꯠꯆꯈ꯭ꯔꯒꯦ꯫ ꯃꯥꯅ ꯑꯗꯨꯃꯥꯏꯅ ꯇꯧ ꯌꯥꯕ꯭ꯔꯣ? ꯀꯞꯄ ꯇꯣꯛꯂꯣ, ꯏꯃꯥ ꯇꯧꯒꯦꯁꯦ꯫ ꯍꯥꯏ, ꯏꯕꯨꯡꯉꯣ, ꯀꯩꯅꯣ ꯅꯪꯅ ꯅꯨꯄꯤ ꯀꯣꯏ ꯍꯥꯏꯔꯤꯁꯦ? ꯏꯃꯥ, ꯌꯨꯝꯗ ꯑꯃ ꯂꯩꯁꯤ ꯐꯥꯎꯕ ꯂꯥꯛꯅ ꯐꯥꯅ ꯉꯝꯗ꯭ꯔꯤ꯫ ꯀꯅꯥ ꯑꯃꯨꯛ ꯀꯣꯏꯗꯣꯔꯤꯒꯦ? ꯀꯣꯏꯔꯤꯗꯨꯗꯤ, ꯅꯨꯡꯇꯤꯒꯤ ꯊꯕꯛ ꯆꯠꯄꯅꯦ ꯍꯥꯏꯔꯒ ꯏꯔꯥꯡ ꯇꯧꯕ ꯆꯠꯄꯗꯣ꯫ ꯍꯌꯦꯡꯗꯩ ꯑꯩꯅ ꯊꯕꯛ ꯆꯠꯄꯗ ꯅꯪꯁꯨ ꯏꯟꯅꯔꯛꯑꯣ꯫ ꯌꯥꯔꯦ, ꯍꯧꯖꯤꯛꯀꯤꯗꯤ ꯆꯥꯛ ꯑꯝꯇ ꯊꯤꯔꯨ ꯂꯥꯛꯑꯣ꯫ ꯌꯥꯝ ꯊꯨꯅ ꯆꯪꯂꯛꯎꯀꯣ꯫ ꯕꯦꯝꯃ, ꯆꯪꯉꯣ, ꯆꯪꯉꯣ꯫ ꯇꯥꯇꯣꯟ, ꯃꯅꯤꯡꯒꯤ ꯇꯥ ꯈꯣꯏꯃꯨꯒꯤ ꯃꯆꯥꯁꯦ ꯃꯁꯛ ꯌꯥꯝ ꯐꯖꯗ꯭ꯔꯥ? ꯑꯉꯥꯡꯁꯤ ꯎꯕꯗ ꯑꯩꯁꯨ ꯏꯆꯥ ꯌꯥꯝꯅ ꯄꯣꯛꯅꯤꯡꯉꯦ꯫ ꯀꯃꯥꯏ ꯇꯧꯅꯤ? ꯅꯪ ꯑꯗꯨꯏ ꯋꯥꯉꯥꯡꯗꯣ ꯑꯩꯈꯣꯏ ꯑꯅꯤꯈꯛ ꯂꯩꯔꯤꯀꯥꯟꯗ ꯍꯥꯏꯕꯅ ꯍꯥꯏꯕꯅꯤ꯫ ꯃꯤ ꯑꯇꯩ ꯂꯩꯔꯤꯉꯩꯗꯗꯤ ꯍꯥꯏꯔꯛꯀꯅꯨꯀꯣ꯫ ꯁꯤ ꯍꯥꯏꯕꯕꯨ ꯀꯩꯗꯧꯒꯦ? ꯏꯆꯥ ꯄꯣꯛꯅꯤꯡꯉꯦꯕꯨ ꯄꯣꯛꯅꯤꯡꯉꯦ ꯍꯥꯏꯕꯅꯤ ꯀꯩꯅꯣ꯫ ꯅꯪꯕꯨ ꯀꯩꯝꯇ ꯏꯀꯥꯏꯕꯒ ꯈꯪꯗ꯭ꯔꯕꯣ ꯍꯥꯏꯕꯅꯤꯗ꯫ ꯌꯥꯔꯦ, ꯇꯥꯅꯤꯡꯗꯦ ꯑꯝꯇ꯫ ꯇꯣ, ꯌꯦꯡꯉꯣ, ꯑꯉꯥꯡꯒꯤ ꯃꯁꯛꯁꯦ, ꯃꯃꯤꯠ ꯃꯃꯥꯏꯒꯁꯦ ꯌꯥꯝꯅ ꯆꯨꯝꯃꯦ ꯍꯥꯏꯕ꯫ ꯑꯩꯈꯣꯏ ꯏꯗꯣꯝꯆꯥ ꯑꯃꯒꯤ ꯃꯆꯥꯅꯨꯄꯥ ꯍꯟꯗꯛ ꯅꯧꯅ ꯄꯣꯛꯄꯗꯣ, ꯑꯗꯨꯗꯤ ꯃꯁꯛ ꯈꯨꯊꯤ ꯑꯃ, ꯄꯨꯔꯥ ꯌꯣꯡ ꯃꯥꯟꯖꯥꯠꯅꯤ꯫ ꯃꯍꯥꯕꯂꯤꯗꯒꯤ ꯊꯣꯔꯛꯄ ꯌꯣꯡꯒ ꯃꯥꯜꯂꯤ꯫ ꯏꯕꯦꯝꯃ, ꯅꯪꯁꯦ ꯅꯁꯥꯒꯤ ꯃꯥꯏꯊꯣꯡ ꯌꯦꯡꯗꯅ ꯃꯤꯗꯤ ꯋꯥꯈꯥꯛ ꯅꯣꯛꯅꯕ ꯖꯥꯠꯅꯤ꯫ ꯌꯥꯔꯦ, ꯃꯤ ꯑꯉꯥꯡꯗꯣ ꯑꯩꯈꯣꯏꯗ ꯂꯩꯕ ꯀꯨꯏꯃꯟꯈ꯭ꯔꯦ꯫ ꯃꯃꯥ ꯃꯄꯥꯗ ꯄꯤꯔꯨꯔꯣ, ꯆꯠꯂꯣ꯫ ꯅꯨꯡꯁꯤꯗꯕꯅ ꯃꯁꯤꯒꯤ ꯈꯣꯡꯅꯦꯝꯁꯦ꯫ ꯏꯕꯦꯝꯃ, ꯉꯁꯤꯗꯤ ꯊꯔꯣꯏ ꯊꯣꯡꯗꯣꯏ ꯅꯠꯇ꯭ꯔꯣ? ꯍꯣꯏ, ꯏꯃꯥ꯫ ꯊꯔꯣꯏ ꯊꯣꯡꯕꯗ ꯉꯥꯔꯤ ꯍꯥꯞꯄ ꯀꯥꯎꯅꯤꯀꯣ꯫ ꯉꯥꯔꯤ ꯌꯥꯎꯗ꯭ꯔꯗꯤ ꯍꯥꯎꯔꯣꯏ꯫ ꯍꯣꯏ, ꯏꯃꯥ꯫ ꯐꯔꯦ, ꯐꯔꯦ, ꯊꯣꯡꯉꯣ ꯑꯗꯨꯗꯤ꯫ ꯅꯪ ꯍꯩꯇ꯭ꯔꯀꯥꯟꯗ ꯏꯃꯥꯗ ꯍꯥꯏꯔꯛꯎꯀꯣ꯫ ꯏꯕꯦꯝꯃ, ꯐꯨꯠꯂꯤꯕꯗꯣ ꯃꯨꯜꯂꯝꯃꯅꯤ꯫ ꯏꯃꯥ ꯊꯔꯣꯏ ꯊꯣꯡꯕꯒꯤ ꯃꯍꯤ ꯁꯦꯝꯂꯛꯀꯦ꯫ ꯑꯂꯨꯒ ꯂꯣꯛꯂꯩꯒ ꯑꯐꯨꯠꯄꯗꯣ ꯄꯨꯊꯣꯔꯛꯎ꯫ ꯏꯍꯦ, ꯉꯥꯔꯤꯒ ꯃꯣꯔꯣꯛꯀꯁꯨ ꯋꯥꯠꯂꯤꯅꯦ꯫ ꯃꯣꯔꯣꯛꯇꯤ ꯁꯤꯗ ꯂꯩꯔꯦ, ꯉꯥꯔꯤꯗꯤ ꯊꯔꯣꯏ ꯃꯍꯤꯗ ꯍꯥꯞꯈ꯭ꯔꯦ꯫ ꯀꯩꯅꯣ, ꯊꯔꯣꯏ ꯃꯍꯤꯗ ꯍꯥꯞꯈ꯭ꯔꯦ ꯍꯥꯏꯕꯨ? ꯏꯃꯥꯅ ꯉꯥꯔꯤ ꯍꯥꯞꯄꯣ ꯍꯥꯏꯗꯣ ꯊꯔꯣꯏ ꯐꯨꯠꯄꯗ ꯏꯁꯤꯡꯗ ꯍꯥꯞꯄ ꯅꯠꯇ꯭ꯔꯣ? ꯏꯍꯦ, ꯑꯉꯥꯎꯕꯤꯁꯤꯗꯤ꯫ ꯏꯔꯣꯟꯕꯗꯧꯅ ꯉꯥꯔꯤꯒ ꯃꯣꯔꯣꯛꯀ ꯉꯥꯟꯒꯗꯣꯏꯅꯤꯅꯦ꯫ ꯐꯔꯦ, ꯐꯔꯦ, ꯑꯃꯨꯛ ꯅꯧꯅ ꯈꯔ ꯉꯥꯟꯕ ꯍꯥꯏꯗꯨꯅꯤ꯫ ꯍꯣꯏ ꯏꯃꯥ, ꯑꯩ ꯉꯥꯜꯂꯛꯑꯒꯦ꯫" ꯌꯦꯡꯉꯣ ꯏꯕꯦꯝꯃ, ꯍꯧꯖꯤꯛꯇꯤ ꯅꯪꯁꯦ ꯆꯍꯤ ꯅꯧꯖꯔꯁꯨ ꯌꯨꯝꯒꯤ ꯃꯧ ꯍꯥꯏꯕꯗꯣ ꯑꯣꯏꯔꯕꯅꯤ꯫ ꯑꯗꯨꯅ ꯊꯕꯛ ꯇꯧꯕꯗ ꯇꯨꯡ ꯃꯥꯡ ꯌꯦꯡꯒꯗꯕꯅꯤꯀꯣ꯫ ꯃꯤꯅ ꯋꯥ ꯑꯃ ꯍꯥꯏꯔꯕꯁꯨ ꯐꯖꯅ ꯃꯨꯟꯅ ꯇꯥꯒꯗꯕ꯫ ꯃꯤꯅ ꯂꯛꯅꯔꯦ ꯍꯥꯏꯗꯨꯅ ꯅꯪ ꯁꯥꯎꯕ ꯌꯥꯗꯦꯀꯣ꯫ ꯃꯤꯅ ꯋꯥ ꯑꯃ ꯍꯥꯏꯕꯗ ꯅꯪꯅ ꯐꯥꯒꯤꯅꯤ, ꯑꯁꯦꯡꯕꯅꯤ ꯈꯟꯗꯣꯛꯄ ꯍꯩꯇ꯭ꯔꯕꯗꯤ ꯃꯤꯅ ꯍꯦꯟꯅ ꯍꯦꯟꯅ ꯅꯪꯕꯨ ꯂꯛꯅꯅꯤꯡꯕ ꯐꯥꯎꯒꯅꯤ꯫ ꯑꯗꯨꯅꯅꯦ, ꯅꯪ ꯍꯩꯅ ꯁꯤꯡꯅ ꯆꯠꯂꯨꯀꯣ ꯏꯕꯦꯝꯃ꯫ ꯍꯣꯏ ꯏꯃꯥ, ꯑꯩ ꯉꯁꯤꯗꯒꯤ ꯋꯥꯈꯜ ꯐꯖꯅ ꯈꯟꯊꯔꯒꯦ꯫ ꯑꯗꯨꯅꯤꯗꯅ ꯏꯃꯧꯁꯤꯗꯤ꯫